ꯀꯨꯀꯤ ꯈꯨꯠꯂꯥꯏ ꯄꯥꯏꯕꯁꯤꯡꯅ ꯃꯩꯅ ꯇꯨꯝꯅ ꯊꯥꯗꯣꯛꯈ꯭ꯔꯕ ꯇꯣꯔꯕꯨꯡ ꯒ꯭ꯔꯥꯝ ꯄꯟꯆꯥꯌꯠꯀꯤ ꯃꯅꯨꯡ ꯆꯟꯅ ꯂꯩꯕ ꯌꯨꯝꯁꯤꯡ ꯅꯧꯅ ꯁꯥꯅꯕ ꯂꯩꯉꯥꯛꯅ ꯁꯦꯜ ꯄꯤꯔꯛꯈ꯭ꯔꯕ ꯃꯇꯨꯡ, ꯅꯧꯅ ꯌꯨꯝ ꯃꯉꯥ ꯑꯃꯨꯛ ꯁꯥꯅꯕ ꯊꯧꯔꯥꯡ ꯇꯧꯔꯛꯂꯤꯕ ꯑꯁꯤꯒꯤꯗꯃꯛ ꯇꯣꯔꯕꯨꯡ ꯒ꯭ꯔꯥꯝ ꯄꯟꯆꯥꯌꯠ ꯚꯤꯂꯦꯖ ꯚꯣꯂꯨꯟꯇꯤꯌꯔ ꯐꯣꯔꯁꯅ ꯊꯥꯒꯠꯄ ꯐꯣꯡꯗꯣꯔꯛꯂꯤ꯫ ꯇꯣꯔꯕꯨꯡ ꯁꯥꯕꯜ ꯃꯃꯥꯡ ꯂꯩꯀꯥꯏꯗ ꯂꯩꯕ ꯌꯨꯝ ꯀꯌꯥ ꯀꯨꯀꯤ ꯈꯨꯠꯂꯥꯏ ꯄꯥꯏꯕꯁꯤꯡꯅ ꯃꯩ ꯊꯥꯗꯣꯛꯈꯤꯕ ꯑꯗꯨ ꯌꯦꯡꯁꯤꯟꯕ ꯆꯠꯄꯗ ꯇꯣꯔꯕꯨꯡ GP village volunteer ꯐꯣꯔꯁꯀꯤ executive member Thangjam ꯔꯥꯃꯦꯁꯅ ꯍꯥꯏ, ꯍꯧꯖꯤꯛ ꯇꯣꯔꯕꯨꯡ ꯁꯥꯕꯜ ꯃꯃꯥꯡ ꯂꯩꯀꯥꯏꯗ ꯏꯃꯨꯡ 20 ꯔꯣꯝ ꯍꯣꯡꯖꯤꯟꯗꯨꯅ ꯂꯩꯔꯦ꯫ ꯂꯩꯉꯥꯛꯅ ꯇꯣꯔꯕꯨꯡ ꯒ꯭ꯔꯥꯝ ꯄꯟꯆꯥꯌꯠꯀꯤ ꯑꯣꯏꯅ ꯌꯨꯝ 30 ꯔꯣꯝ ꯁꯦꯝꯖꯤꯟ ꯁꯥꯖꯤꯜꯂꯒ ꯍꯣꯡꯖꯤꯟꯅꯕ ꯐꯟ ꯁꯦꯡꯁꯟ ꯇꯧꯔꯛꯈ꯭ꯔꯦ꯫ ꯃꯁꯤꯒꯤ ꯃꯇꯨꯡꯗ ꯑꯃꯨꯛ ꯑꯅꯧꯕ ꯌꯨꯝ ꯃꯉꯥ ꯁꯦꯝꯖꯤꯟ ꯁꯥꯖꯤꯟꯅꯕ ꯁꯦꯟꯐꯝꯁꯨ ꯁꯦꯡꯁꯟ ꯇꯧꯔꯛꯂꯦ꯫ ꯂꯩꯉꯥꯛꯅ ꯂꯧꯈꯠꯂꯛꯂꯤꯕ ꯈꯣꯡꯊꯥꯡ ꯑꯁꯤꯒꯤꯗꯃꯛ ꯊꯥꯒꯠꯂꯤ꯫ ꯑꯗꯨꯝ ꯑꯣꯏꯅꯃꯛ, ꯂꯦꯝꯍꯧꯔꯤꯕ ꯌꯨꯝꯁꯤꯡ ꯑꯁꯤꯁꯨ ꯁꯦꯝꯖꯤꯟꯗꯨꯅ ꯍꯣꯡꯖꯤꯟꯕ ꯌꯥꯅꯕ ꯊꯧꯔꯥꯡ ꯄꯥꯏꯈꯠꯄꯤꯌꯨ꯫ ꯅꯥꯀꯜ ꯑꯃꯔꯣꯝꯗ, ꯇꯣꯔꯕꯨꯡ ꯒ꯭ꯔꯥꯝ ꯄꯟꯆꯥꯌꯠꯀꯤ ꯃꯇꯥꯡꯗ ꯁꯣꯁꯤꯌꯦꯜ ꯃꯦꯗꯤꯌꯥꯗ ꯌꯨꯝꯐꯝ ꯌꯥꯎꯗꯕ ꯄꯥꯎ ꯀꯌꯥ ꯂꯅꯥꯏ ꯃꯤꯑꯣꯏ ꯈꯔꯅ ꯁꯟꯗꯣꯔꯛꯂꯤꯕ ꯑꯁꯤ ꯈꯨꯗꯛꯇ ꯂꯦꯞꯀꯗꯕꯅꯤ꯫ ꯑꯔꯥꯟꯕ ꯄꯥꯎꯁꯤꯡ ꯑꯗꯨꯅ ꯃꯔꯝ ꯑꯣꯏꯔꯒ ꯔꯤꯂꯤꯐ ꯀꯦꯝꯞꯇ ꯂꯩꯔꯤꯕ ꯃꯤꯑꯣꯏꯁꯤꯡꯗ ꯑꯀꯤ ꯇꯨꯖꯨꯡꯕ ꯄꯣꯛꯍꯟꯕꯇ ꯅꯠꯇꯅ ꯇꯣꯔꯕꯨꯡꯗ ꯑꯃꯨꯛ ꯍꯜꯂꯛꯄꯗ ꯑꯀꯤꯕ ꯑꯃꯗꯤ ꯅꯤꯡꯍꯟꯅꯅꯕ ꯐꯥꯎꯍꯜꯂꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯏꯔꯥꯡ ꯑꯁꯤꯅ ꯃꯔꯝ ꯑꯣꯏꯔꯀꯥꯟꯗ ꯑꯩꯈꯣꯏꯒꯤ ꯔꯤꯂꯤꯐ ꯀꯦꯝꯞꯇ ꯂꯩꯔꯤꯕ ꯃꯤꯑꯣꯏ ꯃꯌꯥꯝ, ꯑꯗꯒꯤ ꯄ꯭ꯔꯖꯥꯁꯤꯡ, ꯑꯩꯈꯣꯏ ꯈꯨꯡꯒꯪꯒꯤ ꯂꯩꯔꯤꯕ ꯃꯤꯑꯣꯏꯁꯤꯡꯅ ꯇꯁꯦꯡꯅ ꯀꯅꯥꯒꯨꯝꯕꯅ ꯑꯩꯈꯣꯏ ꯇꯣꯔꯕꯨꯡ GP, proper ꯇꯣꯔꯕꯨꯡ GPꯁꯤꯒꯤ ꯃꯇꯥꯡꯗ ꯁꯣꯁꯤꯌꯦꯜ ꯃꯦꯗꯤꯌꯥ ꯄ꯭ꯂꯦꯠꯐꯣꯝꯗ ꯑꯩꯈꯣꯏꯒꯤ ꯂꯥꯟꯅ ꯂꯥꯟꯅ ꯄꯥꯎ ꯁꯟꯗꯣꯛꯄ, ꯑꯗꯒꯤꯗꯤ ꯑꯩꯈꯣꯏ ꯑꯔꯥꯟꯕ ꯄꯥꯎ ꯍꯥꯞꯀꯠꯂꯛꯄ ꯑꯩꯈꯣꯏꯅ ꯈꯔ ꯊꯦꯡꯅꯖꯩ꯫ ꯃꯁꯤ ꯑꯩꯈꯣꯏ ꯇꯧꯕꯤꯗꯅꯕ ꯍꯥꯏꯗꯅ ꯑꯩꯈꯣꯏ VVFꯀꯤ ꯃꯥꯏꯀꯩꯗꯒꯤ ꯅꯧꯍꯧꯅꯅ ꯅꯤꯡꯁꯤꯡꯖꯔꯤ꯫ ꯃꯁꯤꯅ ꯑꯩꯈꯣꯏ ꯔꯤꯂꯤꯐ ꯀꯦꯝꯞꯇ ꯂꯩꯔꯤꯕ ꯄ꯭ꯔꯖꯥꯁꯤꯡꯗ ꯑꯀꯤ ꯇꯨꯖꯨꯡꯕ ꯅꯠꯇ꯭ꯔꯒꯅ ꯑꯩꯈꯣꯏ ꯍꯟꯖꯤꯜꯍꯟꯅꯤꯡꯗꯕ ꯋꯥꯈꯜ ꯑꯃ ꯐꯥꯎꯕꯒꯤ ꯑꯩꯈꯣꯏ ꯂꯥꯛꯄꯒꯤ ꯐꯤꯕꯝ ꯑꯃ ꯈꯔ ꯎꯖꯩ꯫ ꯑꯗꯨꯅ ꯑꯩꯈꯣꯏꯅ ꯍꯥꯏꯖꯕꯅꯤ, ꯑꯗꯨꯅ ꯌꯥꯔꯒꯗꯤ ꯃꯤꯌꯥꯝꯅꯁꯨ ꯇꯣꯔꯕꯨꯡ GPꯒꯤ ꯃꯇꯥꯡꯗ ꯍꯥꯞꯄꯤꯅꯤꯡꯕ, ꯍꯥꯏꯕꯤꯅꯤꯡꯕ ꯂꯩꯔꯒꯁꯨ ꯑꯩꯈꯣꯏꯒꯤ VVFꯁꯤꯡ, ꯏꯆꯤꯟ ꯏꯅꯥꯎꯁꯤꯡ ꯑꯃꯗꯤ ꯄ꯭ꯔꯖꯥ ꯑꯩꯈꯣꯏ ꯁꯤꯗ ꯑꯩꯈꯣꯏ ꯍꯟꯖꯤꯜꯂꯒ ꯂꯩꯔꯤꯕ ꯄ꯭ꯔꯖꯥꯁꯤꯡꯒ ꯍꯛꯊꯦꯡꯅꯅ ꯂꯥꯛꯑꯒ ꯎꯅꯕꯤꯌꯨ ꯍꯥꯏꯗꯅ ꯅꯤꯡꯁꯤꯡꯖꯔꯤ꯫ ꯑꯩꯈꯣꯏ ꯑꯣꯅꯔꯦꯕꯜ MP, ꯇꯁꯦꯡꯅ ꯃꯅꯤꯄꯨꯔ ꯄ꯭ꯔꯖꯥ ꯃꯤꯌꯥꯝꯅ ꯑꯩꯈꯣꯏꯒꯤ ꯑꯗꯨꯛꯀꯤ ꯃꯇꯤꯛ ꯊꯥꯖꯅ ꯑꯩꯈꯣꯏꯒꯤ ꯊꯥꯒꯠꯄꯤꯈ꯭ꯔꯕ, ꯑꯗꯨꯒ ꯑꯩꯈꯣꯏ ꯃꯌꯥꯝꯒꯤ ꯃꯀꯣꯛ ꯑꯃꯅꯤ, ꯑꯁꯥ ꯑꯃꯁꯨ ꯑꯣꯏꯖꯔꯤꯕ ꯁꯥꯔꯅ ꯇꯁꯦꯡꯅ ꯍꯟꯗꯛ ꯂꯥꯛꯀꯗꯧꯔꯤꯕ ꯑꯩꯈꯣꯏꯒꯤ ꯄꯥꯔꯂꯤꯌꯥꯃꯦꯟ ꯃꯤꯐꯝ ꯑꯁꯤꯗ ꯑꯩꯈꯣꯏꯒꯤ ꯃꯅꯤꯄꯨꯔꯒꯤ ꯑꯣꯏꯕ ꯀꯣꯔ ꯏꯁꯨꯁꯤꯡ, ꯍꯥꯏꯕꯗꯤ ꯇꯁꯦꯡꯅ NRC ꯃꯄꯨꯡ ꯐꯥꯅ ꯆꯠꯅꯍꯟꯕ, ꯀꯨꯀꯤ ꯅꯥꯔꯀꯣ ꯇꯦꯔꯣꯔꯤꯁꯁꯤꯡ ꯇꯥꯟꯊꯣꯛꯈꯤꯕ, ꯑꯗꯒꯤꯗꯤ ꯀꯨꯀꯤ ꯃꯤꯂꯤꯇꯦꯟꯁꯤꯡꯒ ꯂꯩꯅꯕ ꯁꯨꯁꯤꯡ ꯂꯧꯊꯣꯛꯄ, ꯑꯩꯈꯣꯏꯒꯤ ꯕꯣꯔꯗꯔ ꯐꯦꯟꯁꯤꯡ ꯂꯣꯏꯁꯤꯟꯕꯤꯕ, ꯔꯤꯂꯤꯐ ꯀꯦꯝꯞꯇ ꯂꯩꯔꯤꯕ ꯏꯆꯤꯟ ꯏꯅꯥꯎ ꯏꯃꯥ ꯏꯕꯦꯟ ꯃꯌꯥꯝ ꯑꯁꯤ ꯑꯩꯈꯣꯏ ꯔꯤꯁꯦꯇꯜꯃꯦꯟ ꯇꯧꯍꯟꯕ ꯍꯥꯏꯔꯤꯕ ꯑꯩꯈꯣꯏ ꯏꯁꯨꯁꯤꯡ ꯑꯁꯤ ꯍꯨꯠꯄꯤꯔꯛꯎ ꯍꯥꯏꯗꯨꯅ ꯄ꯭ꯔꯖꯥ ꯑꯃ ꯑꯣꯏꯅ ꯅꯣꯜꯂꯨꯛꯅ ꯅꯤꯡꯁꯤꯡꯖꯔꯤ꯫ ꯅꯧꯅ ꯌꯨꯝ ꯁꯥꯅꯕ ꯁꯦꯟꯊꯪ ꯐꯪꯂꯕ ꯌꯨꯝꯅꯥꯝ ꯏꯕꯣꯕꯤꯁꯛ ꯀꯧꯕ ꯕꯦꯅꯤꯐꯤꯁꯔꯤ ꯑꯃꯅ ꯍꯥꯏ, ꯃꯃꯥꯡ ꯆꯍꯤꯒꯤ ꯃꯦ 3ꯗ ꯀꯨꯀꯤ ꯈꯨꯠꯂꯥꯏ ꯄꯥꯏꯕꯁꯤꯡꯅ ꯃꯍꯥꯛꯀꯤ ꯌꯨꯝ ꯃꯩ ꯊꯥꯗꯣꯛꯈꯤꯕꯗꯒꯤ ꯂꯩꯐꯝ ꯂꯩꯇꯗꯨꯅ ꯃꯔꯤ ꯃꯇꯥ ꯑꯃꯒꯤ ꯌꯨꯝꯗ ꯂꯩꯔꯛꯈꯤꯕꯅꯤ꯫ ꯑꯗꯨꯕꯨ ꯂꯩꯉꯥꯛꯅ ꯃꯍꯥꯛꯀꯤ ꯌꯨꯝ ꯁꯥꯅꯕ ꯁꯦꯟꯊꯪ ꯀꯥꯏꯊꯔꯛꯄ ꯑꯁꯤ ꯑꯄꯦꯟꯕ ꯄꯣꯛꯏ ꯍꯥꯏꯅ ꯃꯍꯥꯛꯅ ꯐꯣꯡꯗꯣꯛꯈꯤ꯫ ꯑꯩꯒꯤ ꯏꯁꯥꯒꯤ ꯌꯨꯝꯁꯤ ꯀꯨꯀꯤ ꯀꯩꯅꯣꯁꯤꯡꯁꯤꯅ ꯊꯥꯗꯣꯛꯄꯤꯈ꯭ꯔꯕꯅꯤ, ꯑꯗꯨꯕꯨ ꯍꯧꯖꯤꯛ ꯒꯣꯔꯃꯦꯟꯒꯤ ꯁꯥꯏꯠꯇꯒꯤ ꯁꯨꯃꯥꯏꯅ ꯌꯨꯝ ꯁꯥꯕꯒꯤ ꯌꯥꯕꯒꯤ ꯑꯣꯔꯗꯔꯁꯤ ꯄꯤꯔꯛꯄꯁꯤ ꯑꯩ ꯏꯁꯥꯃꯛꯀꯤ ꯀꯩꯅꯣꯁꯤ ꯌꯥꯎꯖꯔꯛꯑꯦ꯫ ꯑꯁꯤꯒꯤ ꯃꯔꯝ ꯑꯣꯏꯔꯒ ꯑꯩ ꯒꯣꯔꯃꯦꯟ ꯀꯩꯅꯣꯁꯤꯡꯁꯦ ꯑꯩꯅ ꯌꯥꯝ ꯍꯔꯥꯎꯅ ꯑꯃꯁꯨꯡ ꯅꯨꯡꯉꯥꯏꯖꯕ ꯐꯣꯡꯗꯣꯛꯆꯔꯤ꯫ ꯃꯣꯏꯕꯨ ꯑꯄꯦꯟꯕ ꯑꯩꯒꯤ ꯋꯥꯈꯜ ꯊꯃꯣꯏꯒꯤ ꯑꯁꯦꯡꯕ ꯃꯈꯣꯏꯅ ꯁꯥꯕꯤꯔꯅꯤ ꯍꯥꯏꯕꯒꯤ ꯀꯩꯅꯣꯁꯤ ꯂꯥꯛꯄꯁꯤꯗ ꯑꯩ ꯌꯥꯝꯅ ꯍꯔꯥꯎꯖꯔꯦ꯫ ꯃꯈꯣꯏꯕꯨ ꯑꯩꯅ ꯊꯦꯡ ꯇꯧꯖꯩ꯫ ꯇꯣꯔꯕꯨꯡ ꯁꯥꯕꯜ ꯃꯃꯥꯡ ꯂꯩꯀꯥꯏꯗ ꯅꯧꯅ ꯌꯨꯝ ꯍꯣꯡꯖꯤꯜꯂꯒ ꯗꯨꯀꯥꯟ ꯍꯥꯡꯗꯨꯅ ꯂꯩꯔꯛꯂꯕꯤ ꯑꯣꯏꯅꯥꯝ ꯑꯣꯡꯕꯤ ꯑꯔꯄꯅꯥ ꯀꯧꯕꯤ ꯅꯨꯄꯤ ꯑꯃꯅ ꯍꯥꯏ, ꯏꯔꯥꯡ ꯍꯦꯛ ꯍꯧꯕ ꯅꯨꯃꯤꯠ ꯑꯗꯨꯗꯒꯤ ꯂꯥꯟꯖꯦꯟꯅꯗꯨꯅ ꯇꯣꯉꯥꯟ ꯇꯣꯉꯥꯟꯕ ꯃꯐꯝ ꯀꯌꯥꯗ ꯆꯪꯖꯐꯝ ꯂꯧꯗꯨꯅ ꯅꯨꯃꯤꯠ ꯈꯔꯅꯤ ꯂꯩꯔꯕ ꯃꯇꯨꯡꯗ ꯃꯣꯏꯔꯥꯡ ꯑꯣꯛꯁꯨꯕꯨꯡ ꯔꯤꯂꯤꯐ ꯀꯦꯝꯞꯇ ꯆꯍꯤ ꯑꯃ ꯍꯦꯟꯅ ꯂꯩꯔꯛꯂꯦ꯫ ꯃꯔꯛꯇ ꯃꯈꯣꯏꯒꯤ ꯌꯨꯝ ꯌꯦꯡꯁꯤꯟꯕ ꯆꯪꯂꯨꯕꯗ ꯀꯨꯀꯤ ꯈꯨꯠꯂꯥꯏ ꯄꯥꯏꯕꯁꯤꯡ ꯂꯩꯔꯝꯕꯗꯒꯤ ꯊꯧꯗꯣꯛ ꯑꯃꯁꯨ ꯊꯣꯛꯈ꯭ꯔꯦ꯫ ꯍꯧꯖꯤꯛꯇꯤ ꯁꯦꯟꯇ꯭ꯔꯦꯜ ꯐꯣꯔꯁꯁꯤꯡ ꯃꯇꯤꯛ ꯆꯥꯅ ꯉꯥꯛꯇꯨꯅ ꯂꯩꯔꯕꯅꯤꯅ ꯑꯀꯤꯕ ꯄꯣꯛꯇ꯭ꯔꯦ꯫ ꯃꯈꯥ ꯇꯥꯅ ꯀꯩꯔꯣꯏ ꯂꯩꯀꯥꯏꯒꯤ ꯃꯤꯑꯣꯏꯁꯤꯡ ꯍꯟꯖꯤꯟꯗꯨꯅ ꯂꯩꯔꯛꯂꯕꯗꯤ ꯍꯦꯟꯅ ꯅꯨꯡꯉꯥꯏꯒꯅꯤ꯫ ꯆꯍꯤ ꯑꯃꯒꯤ ꯃꯇꯨꯡꯗ ꯌꯨꯝꯗ ꯍꯜꯂꯛꯄꯗ ꯌꯨꯝꯒꯤ ꯄꯣꯠꯆꯩꯁꯤꯡ ꯀꯨꯀꯤꯅ ꯑꯌꯥꯝꯕ ꯍꯨꯔꯥꯜꯂꯒ ꯄꯨꯈꯤꯔꯝꯂꯦ꯫ ꯌꯨꯝ ꯃꯩ ꯆꯥꯛꯈꯤꯗ꯭ꯔꯕꯁꯨ ꯑꯀꯥꯏ ꯑꯇꯣꯏ ꯌꯥꯝꯅ ꯌꯥꯎꯔꯝꯃꯤ꯫ ꯑꯗꯨꯕꯨ ꯇꯣꯔꯕꯨꯡꯒꯤ ꯚꯤꯂꯦꯖ ꯚꯣꯂꯨꯟꯇꯤꯌꯔ ꯐꯣꯔꯁꯅ ꯃꯇꯦꯡ ꯄꯥꯡꯗꯨꯅ ꯁꯦꯝꯕꯤꯔꯦ ꯍꯥꯏꯅ ꯃꯈꯥ ꯇꯥꯈꯤ꯫ ꯇꯥꯔꯤꯛ 3ꯗꯒꯤ ꯂꯥꯟ ꯆꯦꯟꯅꯔꯒ ꯑꯩ ꯀꯩꯅꯣ, ꯃꯣꯏꯔꯥꯡ ꯎꯁꯣꯡꯕꯨꯡꯒꯤ ꯀꯩꯅꯣꯗ ꯔꯤꯂꯤꯐ ꯀꯦꯝꯞꯇ ꯂꯩ꯫ ꯑꯗꯨ ꯃꯇꯨꯡꯗ ꯆꯍꯤ 1ꯒ ꯊꯥ 2 ꯃꯇꯨꯡ ꯁꯤꯗ ꯌꯨꯝꯗ ꯆꯪꯉꯛꯄ ꯌꯥꯔꯦ ꯍꯥꯏꯕꯗꯨ ꯑꯗꯨꯝ ꯆꯪꯉꯒ ꯂꯩꯕ ꯌꯥꯕ꯭ꯔꯥꯅ ꯌꯦꯡꯀꯥꯟꯗ ꯃꯣꯏꯅ ꯌꯥꯔꯅꯤ, ꯁꯤꯐꯥꯏꯁꯤꯡꯅ ꯀꯨꯃꯥꯎ ꯔꯦꯖꯤꯃꯦꯟꯠꯅ ꯆꯪꯉ ꯑꯗꯨꯝ ꯂꯩꯌꯣ, ꯑꯩꯈꯣꯏ ꯂꯩꯁꯤꯗꯤ ꯍꯥꯏꯅ ꯄꯥꯈꯠꯀꯅꯣ ꯍꯥꯏꯕꯗꯒꯤ ꯑꯩꯈꯣꯏꯅ ꯁꯨꯝ ꯆꯪꯁꯜꯂ ꯂꯩꯈꯤꯕꯅꯦꯕ꯫ ꯑꯗꯨꯃꯥꯏꯅ ꯇꯧꯔ ꯁꯨꯝ ꯂꯩꯈ꯭ꯔꯦ꯫ ꯑꯗꯨ ꯃꯣꯏꯅ ꯗꯨꯀꯥꯟ, ꯃꯣꯏꯁꯤ CRP ꯂꯩꯕꯁꯤꯡꯁꯤꯅ ꯃꯣꯏꯅꯁꯨ ꯍꯥꯏꯗꯤ ꯗꯨꯀꯥꯟꯗ ꯁꯨꯝ ꯍꯥꯡꯇꯣꯛꯑꯣ, ꯑꯩꯈꯣꯏ ꯂꯩꯕꯅꯤꯅ ꯀꯔꯤꯝ ꯀꯤꯒꯅꯨ, ꯑꯗꯨꯅ ꯑꯩꯈꯣꯏ ꯁꯤꯗ ꯄꯣꯠ ꯆꯩ ꯀꯩꯀꯥ ꯀꯩꯅꯣ ꯇꯧꯔꯁꯨ ꯍꯥꯏꯗꯅ ꯑꯗꯨꯃꯥꯏꯅ ꯇꯧꯔꯒ ꯍꯥꯡꯈꯤꯕꯅꯤ꯫ ꯊꯥ ꯑꯃ ꯑꯅꯤꯃꯨꯛꯇꯤ ꯐꯥꯗ꯭ꯔꯤ꯫ ꯑꯗꯨꯃꯥꯏꯅ ꯁꯨꯝ ꯍꯥꯡꯕ ꯍꯧꯕꯗ ꯉꯥꯏꯔꯤ꯫ ꯌꯨꯝꯁꯦ ꯆꯥꯎꯔꯥꯛꯅ ꯍꯥꯏꯕꯗ ꯑꯩꯈꯣꯏ ꯌꯨꯝꯒ ꯍꯦꯛ ꯊꯪꯅ ꯂꯩꯕ ꯌꯨꯝ ꯑꯅꯤꯈꯛꯇ ꯆꯪꯉꯤ꯫ ꯑꯗꯩ ꯃꯃꯥꯡꯂꯣꯝꯒꯤꯗꯤ ꯌꯨꯝ ꯑꯃꯅꯤ ꯑꯍꯨꯝ ꯂꯥꯟꯊꯣꯛꯑꯒꯗꯤ ꯀꯩꯅꯣ ꯃꯦꯝꯕꯔꯒꯤ ꯌꯨꯝ ꯂꯩꯔꯦ꯫ ꯃꯣꯏ ꯌꯨꯝꯗꯒꯤꯗꯤ ꯑꯗꯨꯝ ꯃꯃꯥꯡ ꯄꯔꯦꯡꯒꯤ ꯑꯗꯨꯝ ꯈꯔ ꯂꯩꯔꯦ꯫ ꯅꯨꯡꯉꯥꯏꯕ ꯐꯥꯎꯔꯦ ꯏꯁꯥꯒꯤ ꯌꯨꯝ ꯆꯪꯉꯛꯄꯅꯤꯅ꯫ ꯑꯗꯣ ꯃꯣꯏꯅꯁꯨ ꯀꯨꯀꯤꯅꯤꯅ ꯑꯩꯈꯣꯏ ꯁꯤꯗ ꯄꯣꯠ ꯆꯩ ꯀꯩꯀꯥ ꯃꯣꯏ ꯗꯦꯃꯦꯖ ꯇꯧꯕ, ꯊꯨꯒꯥꯏ ꯇꯧꯔꯝꯕꯗꯨꯁꯨ ꯍꯧꯖꯤꯛ ꯁꯦꯝꯖꯤꯟ ꯈꯣꯠꯆꯤꯟꯗꯅ ꯑꯩꯈꯣꯏ ꯃꯌꯥꯝꯅ ꯇꯧꯗꯅ ꯅꯤꯄꯥ ꯀꯥꯡꯕꯨ ꯑꯩꯈꯣꯏ ꯈꯨꯡꯒꯥ ꯈꯔ ꯂꯩꯕꯁꯤꯡꯁꯤꯅ ꯇꯧꯔꯒ ꯂꯩꯔꯦ꯫ ꯑꯩꯈꯣꯏ ꯁꯨꯝ ꯃꯤ ꯇꯔꯦꯠ ꯅꯤꯄꯥꯟꯃꯨꯛ ꯇꯧꯔꯒ ꯌꯨꯝ ꯆꯥꯛꯈꯤꯕꯁꯤꯡꯁꯦ ꯈꯔ ꯁꯦꯝꯖꯤꯟ ꯈꯣꯠꯆꯤꯟꯗꯅ ꯌꯨꯝ ꯁꯥꯗꯅ ꯈꯣꯠꯇꯅ ꯇꯧꯔꯒ ꯃꯌꯥꯝ ꯑꯩꯈꯣꯏ ꯍꯥꯟꯅꯒꯤ ꯄꯨꯂꯞ ꯂꯩꯃꯤꯟꯅꯕꯗꯣ ꯄꯥꯝꯃꯦ꯫ ꯍꯥꯟꯅꯗꯒꯤꯗꯤ ꯌꯥꯝ ꯐꯔꯦ, ꯈꯤꯇꯪꯗꯤ ꯍꯟꯖꯤꯜꯂꯛꯄꯁꯤ ꯈꯤꯇꯪ ꯆꯪꯁꯤꯜꯂ ꯂꯩꯔꯕꯅꯤꯅ ꯈꯤꯇꯪ ꯅꯨꯡꯉꯥꯏꯔꯦ ꯍꯥꯏꯕ ꯇꯥꯔꯦ꯫ ꯍꯥꯏꯗꯤ ꯌꯨꯝꯗ ꯆꯪꯉꯦ ꯈꯤꯇꯪ ꯍꯥꯏꯕꯒꯤ ꯍꯔꯥꯎꯕꯒꯤ ꯋꯥ ꯈꯛꯇꯅꯤ꯫ ꯑꯗꯣ ꯑꯩꯒꯤ ꯂꯩꯀꯥꯏꯁꯤꯗ ꯃꯅꯤꯡ ꯂꯩꯀꯥꯏ ꯈꯪꯗꯦ, ꯑꯗꯩꯗꯤ ꯁꯤꯗ ꯂꯩꯔꯤꯕ ꯌꯨꯝ ꯆꯥꯛꯈꯤꯕꯁꯤꯡ ꯆꯪꯁꯤꯜꯂꯒ ꯌꯨꯝ ꯁꯥꯗꯅ ꯈꯣꯠꯇꯅ ꯂꯩꯕꯤꯕ ꯃꯌꯥꯝ ꯂꯩꯃꯤꯟꯅꯕ ꯑꯣꯏꯇꯥꯔꯒꯗꯤ ꯑꯗꯨꯁꯨ ꯍꯦꯟꯅ ꯅꯨꯡꯉꯥꯏꯕ ꯑꯣꯏꯒꯗꯧꯕꯅꯦꯕ꯫ ꯑꯗꯨ ꯐꯪꯗꯕꯅꯤꯅ ꯀꯩꯗꯧꯔꯨꯅꯤ?